isaki iyumna tangoi tarabada pina thumat khiduna masen marangna maikei mari makta koina saidangpham thirakpada security force ngi laifamda changjafam laurage warep lakpa mikupta security force singna leiriba aduga hek tainana yamna naknan leiriba yumfaoba mai chakpa urakpada macha tana mafam sida changjafam lobada punsi hingadra natraga sigadra haiba chamamnaba chingnabana isaki pokpadagi sagonaraklama mafam adubo thadoklamlaga lanjelakhibagi matangdasu torbung bangladagi bimolaki paudam ai torbung bangladagi ni bimola kawebako ꯑꯩꯈꯣꯏꯒꯤꯗꯤ ꯅꯨꯃꯤꯠꯁꯤꯗ ꯗꯤꯜꯂꯤ ꯆꯠꯄꯅꯤ ꯍꯥꯏꯅ ꯑꯩꯈꯣꯏꯁꯦ ꯃꯣꯏꯅ ꯍꯥꯏꯕꯁꯤꯗ ꯑꯩꯈꯣꯏꯗꯤ ꯀꯩꯁꯨ ꯊꯣꯏꯗꯣꯛꯄ ꯑꯗꯨꯝ ꯆꯠꯇꯣꯏ ꯃꯥꯅꯦꯅ ꯑꯗꯨꯝ ꯈꯜꯂꯒ ꯑꯗꯨꯝ ꯂꯩꯖꯕꯅꯦꯕ ꯃꯣꯏꯅ ꯂꯥꯛꯄ ꯐꯤꯕꯝꯁꯦ ꯍꯦꯛꯇ ꯑꯃꯨꯕꯁꯤ ꯍꯦꯛꯇ ꯁꯦꯠꯂꯒ ꯅꯣꯡꯃꯩꯁꯤ ꯌꯥꯜꯂꯒ ꯑꯗꯒꯤꯗꯤ ꯃꯣꯏꯒꯤ ꯅꯥꯎꯔꯤ ꯄꯥꯏꯔꯒ ꯑꯩꯈꯣꯏꯒꯤ ꯁꯤꯗ ꯄꯤꯟ ꯌꯨꯝꯗ ꯐꯨꯔꯤꯕ ꯄꯤꯟꯁꯦ ꯑꯁꯤꯁꯤꯅ ꯈꯥꯎ ꯑꯃꯗ ꯌꯥꯜꯂꯒ ꯃꯣꯏꯅ ꯃꯔꯨ ꯁꯥꯔꯒ ꯃꯣꯏꯅ ꯀꯥꯞꯅꯦꯅ ꯃꯣꯏꯅ ꯂꯥꯛꯄꯁꯦ ꯑꯩꯈꯣꯏꯁꯦ ꯌꯨꯝꯁꯤꯗ ꯎꯏꯌꯦꯕ ꯑꯩꯈꯣꯏꯒꯤꯗꯤ ꯁꯣꯔꯣꯛꯀ ꯌꯥꯝ ꯅꯛꯅꯔꯕꯅꯦꯕ ꯑꯗꯨꯅ ꯑꯩꯈꯣꯏꯁꯦ ꯌꯨꯝꯗ ꯉꯁꯤꯒꯤꯁꯦ ꯆꯨꯝꯅꯒꯤ ꯏꯆꯝ ꯆꯝꯅ ꯂꯤꯂꯤ ꯑꯣꯏꯔ ꯃꯥꯅꯦꯅ ꯈꯜꯂꯨꯕꯅꯦꯕ ꯑꯗꯨꯒꯗꯤ ꯉꯥꯏꯍꯥꯛ ꯂꯩꯔꯒꯗꯤ ꯍꯦꯛꯇ ꯇꯣꯔꯕꯨꯡ ꯌꯧꯈ꯭ꯔꯀꯥꯟꯁꯤꯗꯕꯀꯣ ꯇꯣꯔꯕꯨꯡ ꯌꯧꯔꯀꯥꯟꯁꯤꯗ ꯌꯨꯝꯃꯩ ꯊꯥꯕ ꯍꯧꯔꯛꯑꯦꯕ ꯇꯣꯔꯕꯨꯡ ꯌꯨꯝꯃꯩ ꯊꯥꯕ ꯍꯧꯔꯛꯄꯁꯤ ꯑꯩꯈꯣꯏꯒꯤꯅ ꯄꯨꯡ 4 ꯑꯗꯥꯏꯗꯒꯤ ꯑꯩꯈꯣꯏꯁꯦ ꯊꯥꯕ ꯍꯧꯔꯦ ꯑꯗꯩꯗꯤ ꯑꯍꯥꯟꯕ ꯀꯩꯅꯣ ꯇꯧꯕꯁꯤꯗ ꯏꯆꯥ ꯏꯃꯧꯁꯤꯡꯁꯦ ꯀꯩꯅꯣ ꯃꯑꯣꯡ ꯑꯃ ꯇꯧꯏ ꯑꯗꯨ ꯑꯣꯏꯇꯥꯔꯒꯗꯤ ꯅꯣꯏ ꯍꯥꯟꯅ ꯆꯦꯜꯂꯝꯃꯣ ꯍꯥꯏꯅ ꯏꯅꯦꯝꯕꯣꯛꯁꯤꯒ ꯑꯩꯒꯤ ꯅꯨꯄꯥꯒ ꯑꯩꯈꯣꯏ ꯌꯨꯝꯁꯤ ꯌꯨꯝꯗ ꯂꯩꯍꯧꯈꯤꯒꯦ ꯃꯑꯣꯡ ꯌꯦꯡꯈꯤꯒꯦ ꯅꯣꯏ ꯍꯥꯟꯅ ꯆꯠꯂꯣ ꯃꯑꯣꯡ ꯑꯃ ꯇꯧꯋꯦꯅ ꯃꯣꯏꯁꯦ ꯍꯥꯟꯅ ꯆꯦꯜꯍꯟꯈꯔꯦ ꯑꯗꯩꯗꯤ ꯌꯨꯝꯁꯦ ꯍꯦꯛꯇ ꯊꯥꯕ ꯍꯧꯔꯛꯄꯁꯤꯗ ꯍꯦꯛꯇ ꯑꯩꯈꯣꯏꯁꯤ ꯃꯐꯝ ꯃꯔꯥꯡ ꯈꯪꯗꯒꯩ ꯂꯧꯕꯨꯛꯁꯤꯗ ꯑꯃꯝꯕ ꯃꯔꯛꯁꯤꯗꯀꯣ ꯆꯦꯜꯂꯛꯄꯁꯦ ꯇꯨꯁꯨ ꯍꯅꯨꯕꯤꯁꯤꯁꯨ ꯑꯁꯣꯟꯕꯤ 3 ꯑꯩ ꯅꯥꯛꯁꯤꯗ ꯑꯩꯅ ꯄꯨꯔꯤꯁꯦ ꯑꯃꯝꯕ ꯃꯔꯛꯁꯤꯗ ꯍꯦꯛꯇ ꯍꯅꯨꯕꯤ 3ꯁꯤꯒ ꯌꯥꯝ ꯋꯥꯅ ꯑꯩꯈꯣꯏꯁꯦ ꯌꯨꯝꯖꯧꯔꯒ ꯆꯦꯜꯂꯒ ꯑꯗꯒꯤꯗꯤ ꯁꯟꯗꯣꯡ ꯍꯥꯏꯕꯗꯣ ꯑꯗꯨꯗ ꯊꯨꯡꯉꯦ ꯑꯗꯒꯤꯗꯤ ꯑꯩꯒꯤ ꯏꯆꯥ ꯑꯩꯒꯤ ꯏꯋꯥꯁꯦ ꯃꯁꯤꯗꯤ ꯃꯐꯝ ꯃꯔꯥꯡ ꯈꯪꯗꯅ ꯑꯃꯨꯛ ꯂꯩꯍꯧꯔꯦ ꯑꯗꯒꯤꯗꯤ ꯑꯩꯈꯣꯏꯁꯦ ꯁꯨꯃꯥꯏꯅ ꯇꯧꯗꯅ ꯑꯗꯨꯃꯥꯏꯅ ꯇꯧꯕꯗꯒꯤ ꯑꯩꯈꯣꯏꯁꯦ ꯈꯨꯗꯦꯛꯄꯤꯗ ꯏꯆꯟꯅꯨꯄꯤ ꯑꯃ ꯂꯩ ꯃꯣꯏꯗ ꯑꯩꯈꯣꯏ ꯁꯨꯃꯥꯏꯅ ꯁꯟꯗꯣꯡꯗ ꯂꯩꯔꯦ ꯍꯥꯏꯗꯅ ꯑꯩꯈꯣꯏꯁꯦ ꯃꯣꯏꯗ ꯅꯨꯃꯤꯠ 4ꯅꯤꯔ 4ꯅꯤꯔ ꯂꯩꯔꯦ ꯃꯣꯏꯅ ꯂꯧꯕ ꯂꯥꯛꯇꯅꯀꯣ ꯑꯗꯨꯗꯨꯒ ꯂꯩꯔꯒ ꯑꯗꯨꯗꯒꯤ ꯑꯃꯨꯛ ꯃꯣꯏꯔꯥꯡꯒꯤ ꯁꯦꯟꯗ꯭ꯔꯥꯔꯣꯁꯤꯗ ꯑꯩꯈꯣꯏ ꯂꯤꯂꯤ ꯀꯦꯝꯗ ꯂꯩꯔꯒꯗꯤ ꯑꯩꯈꯣꯏꯁꯦ ꯈꯔ ꯀꯥꯟꯅꯕ ꯐꯪꯒꯅꯤ ꯍꯥꯏꯗꯅ ꯏꯆꯟꯅꯨꯄꯤꯁꯤꯡ ꯀꯩꯅꯣꯁꯤꯡꯁꯤꯅ ꯏꯅꯥꯎꯅꯨꯄꯥꯁꯤꯡꯅ ꯍꯥꯏꯗꯅ ꯑꯩꯈꯣꯏ ꯁꯦꯟꯗ꯭ꯔꯥꯗ ꯂꯤꯂꯤ ꯀꯦꯝꯗ ꯅꯨꯃꯤꯠ 5ꯅꯤꯃꯨꯛ ꯂꯩꯔꯦꯀꯣ ꯑꯗꯨ ꯂꯩꯔꯕ ꯃꯇꯨꯡꯗ ꯏꯃꯧꯒ ꯏꯆꯥꯒꯁꯤꯗꯤ ꯍꯥꯟꯅ ꯅꯨꯃꯤꯠꯇꯨꯗ ꯇꯥꯡ 3ꯗ ꯁꯤꯗ ꯂꯐꯨꯄꯥꯠ ꯇꯦꯔꯥ ꯌꯧꯈ꯭ꯔꯕꯅꯦꯕꯀꯣ ꯑꯗ ꯃꯣꯏꯅ ꯁꯤꯗ ꯂꯩꯔꯦ ꯏꯃꯥ ꯑꯩꯈꯣꯏ ꯄꯨꯜꯂꯁꯤ ꯍꯥꯏꯗꯅ ꯁꯤꯗꯩꯁꯤꯗ ꯇꯥꯡ 18ꯇ ꯑꯩꯈꯣꯏ ꯁꯤ ꯌꯧꯔꯛꯈꯤꯕꯅꯦꯕ ꯑꯩꯈꯣꯏꯗꯤ ꯍꯟꯗꯛꯀꯤ ꯃꯇꯥꯡꯁꯤꯗꯤ ꯌꯨꯝꯁꯨ ꯂꯣꯏꯅ ꯊꯥꯗꯣꯛꯄꯤꯔꯕ ꯑꯗꯨꯒꯤ ꯃꯊꯛꯇ ꯀꯔꯤꯒꯨꯝꯕ ꯑꯃꯁꯨ ꯂꯩꯇꯕ ꯂꯩꯐꯝꯁꯨ ꯂꯩꯇ꯭ꯔꯕ ꯑꯗꯒꯤ ꯑꯥꯔꯃꯤ ꯀꯩꯅꯣꯗꯣ BSFꯇꯣ ꯃꯤꯇꯔ 200ꯃꯨꯛꯇꯅꯦ ꯂꯥꯞꯄꯤꯗꯣ ꯑꯗꯨꯒꯤ ꯃꯐꯝꯗ ꯑꯩꯈꯣꯏꯁꯦ ꯆꯪꯉꯒ ꯂꯩꯖꯤ ꯍꯥꯏꯅ ꯑꯩꯈꯣꯏꯁꯦ ꯈꯜꯂꯒ ꯑꯩꯈꯣꯏꯁꯦ ꯉꯥꯡꯅꯔꯦꯕ ꯈꯔ ꯂꯩꯍꯧꯕ ꯑꯉꯥꯡ ꯅꯨꯕꯤ ꯈꯔ ꯆꯦꯟꯒꯒꯁꯨ ꯑꯩꯈꯣꯏ ꯑꯍꯜ ꯑꯣꯏꯕꯁꯤꯗꯤ ꯁꯣꯝꯗ ꯀꯩꯅꯣꯗ ꯆꯦꯟꯁꯤꯟꯖꯦꯅ ꯈꯟꯅꯔꯦ ꯑꯗꯒꯤꯗꯤ ꯀꯩꯅꯣ ꯁꯤꯕꯥꯏ ꯀꯦꯝ ꯂꯩꯔꯤꯕ ꯃꯅꯥꯛꯇꯨꯗ ꯌꯨꯝ ꯂꯣꯟꯅ ꯁꯨꯃꯥꯏꯅ ꯊꯪꯅꯔꯤꯕꯗꯣ ꯑꯗꯩꯗꯨꯗꯒꯤ ꯌꯨꯝ ꯃꯩ ꯊꯥꯕ ꯍꯧꯔꯛꯄꯗꯒꯤ ꯑꯩꯁ ꯃꯁꯤꯗꯤ ꯂꯩꯕ ꯌꯥꯔꯣꯏ ꯑꯩꯈꯣꯏꯗꯤ ꯆꯠꯂꯁꯤꯅ ꯑꯩꯈꯣꯏꯅ ꯑꯃꯝꯕ ꯃꯔꯛꯇꯨꯗ ꯆꯦꯜꯂꯦ ꯌꯥꯝ ꯋꯥꯅ ꯑꯩꯈꯣꯏꯁꯦ ꯆꯦꯜꯂꯛꯈꯤꯕꯅꯤ ꯂꯩꯐꯝꯗꯨꯗꯁꯨ ꯑꯩꯈꯣꯏꯗꯤ ꯍꯧꯖꯤꯛ ꯀꯩꯅꯣꯒꯤ ꯃꯤꯖꯣꯔꯥꯝꯒꯤ ꯕꯣꯔꯗꯔ ꯍꯥꯏꯅ ꯊꯥꯔꯒ ꯊꯦꯠꯂꯒ ꯊꯝꯕꯤꯔꯕꯅꯤ ꯍꯧꯖꯤꯛ ꯃꯣꯏ ꯀꯨꯀꯤꯅ ꯍꯧꯖꯤꯛꯁꯨ ꯑꯃꯨꯛ ꯕꯪꯀꯔ ꯁꯥꯔꯒ ꯂꯩ ꯑꯩꯈꯣꯏꯗꯤ ꯌꯨꯝꯗꯨꯗ ꯈꯨꯟꯗꯨꯗ ꯍꯟꯖꯟꯅꯤꯡꯉꯤ ꯌꯥꯝꯅꯁꯨ ꯅꯨꯡꯁꯤ ꯑꯗꯨꯗꯨꯅ ꯃꯅꯤꯄꯨꯔ ꯁꯔꯀꯥꯔ ꯑꯃꯗꯤ ꯀꯩꯅꯣꯅ ꯏꯟꯗꯤꯌꯥ ꯁꯔꯀꯥꯔꯅ ꯃꯤꯠꯌꯦꯡ ꯆꯪꯕꯤꯔ ꯑꯩꯈꯣꯏꯒꯤ ꯃꯐꯝꯁꯦ ꯑꯃꯨꯛꯇꯪ ꯂꯩꯕ ꯌꯥꯅꯕ ꯑꯃꯨꯛꯇꯪꯗꯤ ꯄꯤꯕꯤꯌꯨ ꯍꯥꯏꯅ ꯑꯩꯈꯣꯏ ꯁꯤ ꯍꯥꯏꯖꯔꯒ ꯂꯣꯏꯁꯤꯟꯖꯔꯒꯦ